ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯕꯦ ꯑꯦꯟꯖꯤ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯃꯇꯝ ꯑꯃꯗ ꯈꯨꯜ ꯑꯃꯗ ꯇꯣꯂꯦꯟ ꯀꯧꯕ ꯅꯨꯄꯥ ꯑꯃ ꯂꯩꯔꯝꯃꯤ꯫ ꯇꯣꯂꯦꯟꯒꯤ ꯂꯣꯏꯅꯕꯤꯒꯤ ꯃꯃꯤꯡꯅ ꯊꯕꯥ ꯀꯧꯔꯝꯃꯤ꯫ ꯃꯈꯣꯏ ꯑꯅꯤꯒꯤ ꯃꯆꯥꯅꯨꯄꯤ ꯑꯅꯤ ꯄꯣꯛꯂꯝꯃꯤ꯫ ꯃꯆꯥꯅꯨꯄꯤ ꯑꯍꯜꯒꯤ ꯃꯤꯡꯅ ꯂꯥꯏꯖꯥ ꯑꯗꯨꯒ ꯃꯆꯥꯅꯨꯄꯤ ꯑꯇꯣꯝꯕꯤ ꯑꯗꯨꯒꯤ ꯃꯤꯡꯅ ꯂꯦꯝꯕꯤ ꯍꯥꯏꯅ ꯀꯧꯔꯝꯃꯤ꯫ ꯑꯗꯨꯕꯨ ꯂꯥꯏꯖꯥꯒ ꯂꯦꯝꯕꯤꯒꯁꯦ ꯎꯅꯕ ꯁꯨꯛꯌꯥ ꯌꯥꯔꯝꯗꯦ꯫ ꯎꯅꯕ ꯈꯨꯗꯤꯡ ꯑꯗꯨꯝ ꯈꯠꯅꯔꯝꯃꯤ꯫ ꯑꯌꯨꯛꯅꯤ, ꯁꯨꯃꯥꯡ ꯑꯗꯨꯗ ꯊꯕꯥꯗꯨ ꯏꯟꯁꯥꯡ ꯃꯟꯗꯨꯅ ꯂꯩꯔꯝꯃꯤ꯫ ꯈꯪꯍꯧꯗꯦ ꯊꯕꯥꯒꯤ ꯃꯃꯥꯡ ꯑꯗꯨꯗ ꯆꯥꯛ ꯊꯣꯡꯅꯔꯤꯕ ꯆꯐꯨ ꯑꯗꯨ ꯄꯣꯞ ꯇꯥꯔꯛꯏ꯫ ꯆꯐꯨ ꯇꯥꯔꯛꯄꯒꯤ ꯃꯈꯣꯜ ꯑꯗꯨꯗ ꯊꯕꯥ ꯈꯪꯄ꯭ꯔꯦꯛ ꯈꯪꯅ "ꯏꯃꯥ!" ꯊꯕꯥ ꯐꯝꯂꯝꯕꯗꯒꯤ ꯐꯨꯛ ꯍꯧꯒꯠꯂꯤ꯫ ꯆꯐꯨ ꯑꯗꯨꯕꯨ ꯎꯕꯗ ꯊꯕꯥ ꯃꯈ꯭ꯋꯥꯡ ꯑꯗꯨ ꯃꯦꯠꯇꯨꯅ "ꯆꯐꯨꯁꯤꯗꯤ ꯀꯅꯥꯅ ꯃꯄꯥꯟ ꯑꯁꯤ ꯂꯪꯊꯣꯔꯛꯂꯤꯕ? ꯃꯗꯨꯒꯤ ꯎꯅꯕ ꯌꯥꯗꯕ ꯃꯆꯤꯟ ꯃꯅꯥꯎ ꯑꯗꯨꯅꯅꯦ ꯂꯪꯊꯣꯔꯛꯄ ꯁꯣꯏꯗ ꯑꯣꯏꯔꯝꯒꯅꯦꯕ꯫ ꯉꯁꯤ ꯑꯩ ꯇꯧꯒꯦ ꯈꯪꯅꯤ ꯃꯣꯏꯑꯅꯤ꯫ ꯇꯧꯍꯩ ꯈꯪꯗꯦ ꯇꯧꯍꯩꯗꯦꯁꯨ ꯈꯪꯗꯦ, ꯆꯐꯨꯁꯤꯕꯨ ꯍꯦꯛꯇ ꯂꯪꯊꯣꯔꯛꯏ ꯍꯥꯏꯕꯅꯤꯗ." ꯊꯕꯥ ꯈꯣꯟꯖꯥꯎ ꯊꯥꯗꯨꯅ ꯏꯃꯨꯡ ꯂꯣꯝꯗ ꯑꯣꯟꯁꯤꯟꯗꯨꯅ ꯂꯥꯎꯔꯝꯃꯤ꯫ "ꯍꯩ ꯂꯥꯏꯖꯥ, ꯂꯦꯝꯕꯤ, ꯅꯈꯣꯏꯅꯤ ꯃꯄꯥꯟꯁꯤ ꯊꯣꯛꯂꯛꯎ ꯂꯥꯛꯑꯣ!" ꯂꯥꯏꯖꯥꯒ ꯂꯦꯝꯕꯤꯒꯗꯨ ꯃꯀꯣꯛ ꯃꯔꯨ ꯏꯆꯥꯎ ꯆꯥꯎ ꯃꯈꯩ ꯃꯄꯥꯟꯗ ꯊꯣꯛꯂꯛꯏ꯫ "ꯀꯔꯤꯅꯣ? ꯅꯁꯝꯁꯤꯡ ꯑꯗꯨꯅ ꯏꯐꯥ ꯐꯥꯈꯩ ꯊꯣꯔꯛꯂꯤꯕꯅꯤ꯫ ꯍꯥ? ꯅꯈꯣꯏꯅꯤꯒꯤꯁꯤꯕꯨ ꯁꯝ ꯈꯣꯏꯅꯧꯔꯤꯕꯔꯣ?" ꯂꯦꯝꯕꯤ ꯀꯞꯇꯨꯅ "ꯏꯃꯥ, ꯏꯆꯦꯅ ꯑꯩꯒꯤ ꯆꯔꯥ ꯋꯥꯟꯅꯕ ꯈꯪꯂꯕ ꯆꯥꯛꯇꯣ ꯂꯣꯏꯅ ꯆꯥꯊꯣꯛꯑꯝꯃꯤꯕ, ꯑꯗꯨꯒ ꯏꯆꯦꯅ ꯑꯩꯒꯤ ꯁꯝꯁꯤ ꯐꯣꯏꯔꯤꯕ." "ꯂꯥꯏꯖꯥ, ꯀꯔꯤꯒꯤꯅꯣ? ꯅꯅꯥꯎꯒꯤ ꯆꯔꯥ ꯋꯥꯟꯅꯕ ꯆꯥꯛ ꯈꯥꯛꯂꯝꯂꯒ ꯅꯪꯅ ꯂꯣꯏ ꯆꯥꯊꯣꯛꯂꯤꯕꯗꯤ?" "ꯏꯃꯥ, ꯃꯉꯣꯟꯗ ꯀꯅꯥꯅ ꯌꯥꯍꯧ ꯊꯦꯡꯅ ꯍꯧꯒꯠꯂꯣ ꯍꯥꯏꯒꯦ? ꯌꯥꯍꯧ ꯊꯦꯡꯅ ꯍꯧꯒꯠꯂꯕꯗꯤ ꯆꯥꯊꯣꯛꯄ ꯇꯥꯕ." "ꯀꯔꯤ? ꯏꯆꯦꯅ ꯌꯥꯍꯧ ꯊꯦꯡꯅ ꯍꯧꯒꯠꯄ ꯅꯨꯃꯤꯠꯇꯁꯨ ꯑꯩꯗꯤ ꯏꯆꯦꯒꯤ ꯆꯔꯥ ꯋꯥꯟꯅꯕ ꯆꯥꯛ ꯈꯥꯛꯂꯝꯃꯤꯗꯨꯗꯤ ꯑꯩꯗꯤ." "ꯃꯆꯤꯟꯁꯤ ꯀꯌꯥꯗ ꯊꯤꯅ ꯌꯦꯡꯉꯨꯅꯤ, ꯍꯩꯆꯤꯟ ꯊꯤꯕꯤ! ꯅꯪ ꯅꯠꯇ꯭ꯔꯣ ꯑꯩꯅ ꯁꯔꯦꯡ ꯊꯣꯡꯕ ꯅꯨꯃꯤꯠꯇ ꯑꯩꯅ ꯆꯔꯥ ꯋꯥꯟꯅꯕ ꯏꯟꯁꯥꯡ ꯇꯦꯡꯀꯣꯠ ꯐꯖꯕ ꯈꯥꯛꯑꯝꯕꯗ ꯅꯪꯅ ꯄꯦꯟꯈꯩ ꯆꯥꯊꯣꯛꯑꯝꯕꯗꯣ? ꯇꯥꯅꯤꯡꯗꯦꯅꯦꯍꯦ! ꯅꯈꯣꯏꯅꯤꯁꯦ ꯍꯨꯏꯒ ꯍꯧꯗꯣꯡꯒ ꯑꯣꯏꯅ ꯄꯣꯛꯀꯗꯕꯅꯤ, ꯀꯔꯝꯍꯥꯏꯅ ꯃꯤ ꯑꯣꯏꯅ ꯄꯣꯛꯂꯛꯂꯤꯕꯅꯣ?" "ꯏꯃꯥ, ꯑꯩꯈꯣꯏ ꯇꯣꯝꯕꯤꯁꯦ ꯄꯨꯔꯥ ꯍꯧꯗꯣꯡꯅꯤ, ꯃꯃꯥꯏꯁꯨ ꯀꯩꯝ ꯈꯪꯗꯕꯅꯤ ꯃꯁꯤ꯫ ꯑꯩꯅ ꯍꯧꯗꯣꯡ ꯑꯣꯏꯔꯗꯤ ꯏꯆꯦꯅ ꯍꯨꯏ ꯇꯥꯔꯦ꯫ ꯃꯁꯤ ꯉꯪꯁꯤ ꯀꯌꯥꯗꯨ ꯌꯦꯡꯉꯨ, ꯑꯩꯅ ꯉꯁꯤ ꯁꯥꯎꯔꯛꯇꯅꯕ ꯅꯪ ꯉꯛꯁꯝꯗꯣ ꯃꯦꯠꯈꯥꯏꯕ ꯁꯣꯏꯔꯣꯏ ꯅꯪ꯫ ꯏꯆꯦꯅꯒꯤ ꯉꯛꯁꯤ ꯃꯦꯠꯈꯥꯏꯔꯒ ꯑꯩꯅ ꯌꯦꯡꯂꯒ ꯂꯩꯔꯅꯤꯍꯦ꯫ ꯃꯁꯦ ꯃꯊꯛꯀꯤ ꯅꯪ ꯉꯥꯡꯕꯗ ꯃꯆꯤꯟ ꯌꯥꯝ ꯈꯨꯝꯃꯤ, ꯈꯨꯝꯅꯤꯡꯂꯤꯕ ꯅꯆꯤꯟꯗꯣ ꯊꯨꯒꯥꯏꯒꯦ ꯅꯪ." ꯑꯁꯤ ꯍꯥꯏꯗꯨꯅ ꯂꯥꯏꯖꯥꯗꯨ ꯆꯪꯁꯤꯟꯗꯨꯅ ꯂꯦꯝꯕꯤꯒꯤ ꯃꯁꯝ ꯑꯗꯨꯕు ꯐꯣꯏ꯫ ꯂꯦꯝꯕꯤ ꯁꯥꯎꯅ "ꯅꯪꯅ ꯑꯩꯒꯤ ꯁꯝꯁꯤ ꯐꯣꯏꯔꯕꯅꯤꯅ ꯑꯩꯁꯤ ꯐꯣꯏꯒꯦ." ꯑꯁꯤ ꯍꯥꯏꯗꯨꯅ ꯂꯦꯝꯕꯤꯁꯨ ꯃꯆꯦꯒꯤ ꯃꯁꯝ ꯑꯗꯨ ꯐꯣꯏꯔꯝꯃꯤ꯫ ꯃꯆꯤꯟ ꯃꯅꯥꯎ ꯑꯗꯨ ꯑꯃꯁꯨ ꯍꯟꯗꯦ ꯑꯃꯅꯁꯨ ꯇꯥꯗꯦ ꯍꯥꯏꯕꯗꯨꯅꯤ꯫ ꯊꯕꯥ ꯃꯆꯥꯅꯤꯅ ꯃꯁꯝ ꯐꯣꯏꯅꯔꯤꯕꯗꯨ ꯈꯥꯝꯗꯣꯛꯂꯝꯃꯤ꯫ "ꯍꯩ, ꯅꯈꯣꯏ ꯑꯅꯤꯕꯨ ꯁꯤꯟꯅꯕ ꯇꯥꯔꯦ, ꯊꯥꯗꯣꯛꯑꯣꯅꯦꯍꯦ! ꯃꯤꯁꯤꯡ ꯑꯁꯤꯅ ꯈꯨꯅꯤꯡ ꯀꯥꯡꯅ ꯌꯦꯡꯅꯔꯤꯕꯁꯦ ꯅꯣꯏꯕꯨ ꯏꯀꯥꯏꯕ ꯑꯃꯠꯇ ꯈꯪꯗ꯭ꯔꯕ꯭ꯔꯣ? ꯍꯥ? ꯏꯀꯥꯏꯕꯒ ꯈꯪꯗ꯭ꯔꯕ꯭ꯔꯥ ꯍꯥꯏꯕꯅꯦ? ꯅꯣꯏꯅꯤ ꯊꯥꯗꯣꯛꯅꯍꯧꯕ ꯌꯥꯔꯣꯏ꯫ ꯍꯥ? ꯊꯥꯗꯣꯛꯅꯧ ꯍꯥꯏꯕ ꯌꯥꯔꯔꯣꯏ꯫ ꯑꯗꯨ ꯑꯣꯏꯔꯕꯗꯤ ꯅꯣꯏꯅꯤ ꯈꯪꯗꯅ ꯍꯧꯖꯤꯛ." ꯊꯕꯥꯗꯨ ꯋꯥꯁꯥ ꯁꯥꯖꯩ ꯐꯖꯕ ꯑꯃ ꯂꯧꯔꯒ ꯃꯆꯥꯅꯤꯒꯤ ꯃꯅꯥꯛꯇ ꯆꯪꯉꯛꯇꯨꯅ ꯃꯈꯨꯠꯇ ꯄꯥꯏꯔꯤꯕ ꯋꯥꯁꯥ ꯁꯥꯖꯩ ꯑꯗꯨꯅ ꯃꯁꯝ ꯐꯣꯏꯅꯔꯤꯕ ꯃꯆꯥ ꯑꯅꯤꯗꯨꯗ ꯀꯜꯂꯝꯃꯤ꯫ ꯑꯗꯨꯝꯅ ꯃꯃꯥꯅ ꯐꯨꯔꯛꯄꯗꯨꯗ ꯃꯁꯝ ꯐꯣꯏꯅꯔꯝꯕ ꯑꯅꯤꯗꯨ ꯊꯥꯗꯣꯛꯅꯔꯝꯃꯤ꯫ ꯊꯕꯥ ꯃꯆꯥ ꯑꯅꯤꯕꯨ ꯐꯨꯅ "ꯐꯣꯏꯅꯈꯣꯗꯅ ꯅꯁꯝꯗꯣ ꯀꯔꯤꯒꯤ ꯊꯥꯗꯣꯛꯅꯔꯤ?" ꯂꯥꯏꯖꯥ ꯀꯞꯇꯨꯅ "ꯍꯣꯏ ꯏꯃꯥ ꯍꯤꯡꯆꯥꯕꯤ, ꯅꯥꯏꯌꯦ! ꯀꯩꯅꯣ ꯆꯩꯗꯨꯅ ꯃꯤꯉꯣꯟꯗ ꯑꯗꯨ ꯀꯟꯅ ꯀꯟꯕ ꯍꯧꯅꯕ꯭ꯔꯣ? ꯃꯆꯥꯅꯨꯄꯤ ꯑꯇꯣꯝꯕꯤꯁꯤꯗꯤ ꯇꯞꯅ ꯀꯜꯂꯤꯅꯦ꯫ ꯍꯣꯏ ꯏꯃꯥ, ꯃꯤꯁꯛ ꯃꯤꯈꯩ ꯅꯥꯏꯕꯤ." ꯊꯕꯥ ꯐꯨꯔꯝꯕꯗꯨ ꯂꯦꯞꯇꯨꯅ ꯃꯈ꯭ꯋꯥꯡ ꯃꯦꯠꯇꯨꯅ "ꯆꯞ ꯃꯥꯟꯅꯅ ꯐꯨꯔꯤꯕꯁꯤꯗ ꯅꯪꯉꯣꯟꯗꯅ ꯍꯦꯟꯅ ꯀꯜꯂꯦꯕ." ꯂꯥꯏꯖꯥ ꯀꯞꯉꯥꯡ ꯇꯧꯗꯨꯅ "ꯀꯜꯂꯤꯗꯨꯗꯤ ꯑꯩꯁꯨ ꯈꯪꯉꯤ, ꯏꯃꯥꯅ ꯑꯩꯉꯣꯟꯗꯒꯤ ꯅꯆꯥ ꯑꯇꯣꯝꯕꯤꯁꯤꯅ ꯅꯨꯡꯁꯤ ꯍꯥꯏꯕ, ꯑꯩꯗꯤ ꯈꯨꯜꯂꯛꯄ ꯃꯆꯥꯅꯦ." ꯑꯁꯤ ꯍꯥꯏꯗꯨꯅ ꯂꯥꯏꯖꯥꯗ ꯃꯈꯣꯡ ꯊꯤꯟꯗꯨꯅ ꯀꯞꯂꯤ꯫ "ꯍꯩ, ꯌꯦꯡꯅꯤꯡꯗꯦꯅꯦ! ꯀꯞꯂꯤꯅꯤ ꯀꯥꯏꯅ ꯇꯧꯔꯤꯕꯗꯣ ꯍꯤꯡꯆꯥꯕꯤꯅ ꯑꯉꯥꯡ ꯆꯥꯔꯝꯗꯥꯏ ꯃꯥꯜꯂꯤꯅꯦ." ꯂꯦꯝꯕꯤ ꯅꯣꯛꯇꯨꯅ "ꯍꯥꯏꯒꯨꯝꯗꯅ ꯑꯩꯈꯣꯏ ꯆꯦꯁꯦ ꯍꯤꯡꯆꯥꯕꯤ ꯌꯥꯝ ꯃꯥꯜꯂꯤ." ꯊꯕꯥꯅ "ꯅꯪ ꯑꯃꯁꯨꯅꯦ ꯅꯌꯥꯗꯣ ꯌꯥꯝ ꯍꯤꯒꯠꯅꯤꯡꯕ꯭ꯔꯥ ꯍꯥꯏꯕꯕꯨꯅꯦ, ꯅꯪ ꯐꯤꯅꯥꯠ ꯑꯁꯤꯅ ꯊꯣꯝꯃꯛꯀꯅꯤꯀꯣ! ꯏꯃꯨꯡ ꯆꯪꯈ꯭ꯔꯣ, ꯆꯠꯂꯣ! ꯏꯃꯥꯅꯦ ꯅꯆꯥꯁꯤꯡꯗꯣ ꯑꯃꯠꯇ ꯌꯦꯡꯖꯅꯤꯡꯗꯦ ꯑꯩ." ꯂꯥꯏꯖꯥꯗ ꯂꯦꯝꯕꯤꯗ ꯃꯃꯤꯠꯇꯨ ꯈꯥꯅ ꯌꯦꯡꯂꯝꯗꯨꯅ ꯆꯪꯈ꯭ꯔꯤ꯫ ꯊꯕꯥ ꯂꯦꯝꯕꯤꯗ ꯌꯦꯡꯗꯨꯅ "ꯅꯪꯁꯨ ꯆꯪꯈ꯭ꯔꯣ, ꯆꯠꯂꯣꯅꯦ! ꯅꯁꯛꯇꯨ ꯌꯦꯡꯅꯤꯡꯗꯤꯌꯦ, ꯆꯠꯂꯣ! ꯁ꯭ꯋꯥꯏꯗ ꯀꯨꯏꯅ ꯂꯩꯅꯨꯋꯣ! ꯅꯆꯥꯅ ꯍꯦꯟꯅ ꯏꯃꯥꯒꯤ ꯑꯊꯤꯕ ꯅꯁꯛꯇꯣ ꯌꯦꯡꯖꯅꯤꯡꯗꯦ."
ꯑꯁꯤ ꯍꯥꯏꯔꯝꯂꯒ ꯐꯦꯠ ꯍꯥꯏꯗꯣꯛꯇꯨꯅ ꯏꯃꯨꯡꯗ ꯆꯪꯈꯤꯔꯝꯃꯤ꯫ ꯊꯕꯥ ꯃꯊꯟꯇ ꯑꯁꯨꯝꯅ ꯁꯣꯟꯖꯍꯧꯏ꯫ ꯑꯩꯒꯤ ꯏꯆꯥ ꯑꯅꯤꯁꯤꯅ ꯎꯅꯕ ꯁꯨꯡꯌꯥ ꯌꯥꯗ꯭ꯔꯤꯕꯁꯤꯕꯨ ꯀꯔꯤꯒꯤꯅꯣꯕ? ꯃꯣꯏ ꯃꯄꯥꯗꯨꯁꯨꯅꯦ ꯃꯤ ꯎꯅꯔꯨꯅꯤ ꯍꯥꯏꯗꯅ ꯆꯠꯈꯤꯕꯗꯒꯤ ꯍꯧꯖꯤꯛ ꯐꯥꯎ ꯍꯦꯛ ꯍꯜꯂꯛꯇꯦ꯫ ꯉꯥ ꯌꯣꯟꯕꯤ ꯀꯕꯣꯛ ꯂꯩꯗ ꯉꯥꯎꯗꯨ ꯂꯩꯈ꯭ꯔꯕ ꯈꯪꯗꯦꯕ꯫ ꯆꯥꯛꯁꯨ ꯊꯦꯡꯈ꯭ꯔꯦ ꯇꯧꯔꯤꯁꯦ꯫ ꯆꯥꯛ ꯑꯝꯇ ꯊꯣꯡꯅꯕ ꯇꯧꯔꯨꯈꯤꯒꯦ꯫ ꯊꯕꯥꯗꯨ ꯍꯪꯒꯥꯝ ꯑꯃꯟꯕꯗꯨ ꯄꯨꯁꯤꯟꯗꯨꯅ ꯏꯃꯨꯡꯗ ꯆꯪꯈꯤꯔꯝꯃꯤ꯫ ꯅꯣꯡꯃꯒꯤ ꯅꯨꯃꯤꯠ ꯊꯕꯥꯅ ꯃꯆꯥꯅꯨꯄꯤ ꯑꯅꯤꯗ ꯌꯦꯡꯗꯨꯅ ꯑꯁꯨꯝꯅ ꯍꯥꯏ꯫ ꯍꯩ, ꯆꯥꯛꯈꯨꯝ ꯏꯁꯤꯡ ꯑꯃꯠꯇ ꯂꯩꯇ꯭ꯔꯦ꯫ ꯉꯜꯂꯤ ꯁꯥꯔꯤꯉꯩꯁꯤꯗꯅꯦ ꯏꯁꯤꯡ ꯈꯔ ꯁꯣꯛꯍꯧꯔꯨ ꯂꯥꯎ꯫ ꯂꯥꯏꯖꯅ, ꯏꯃꯥ ꯑꯩꯈꯣꯏ ꯑꯇꯣꯝꯕꯤ ꯁꯣꯛꯍꯜꯂꯣ꯫ ꯑꯩꯗꯤ ꯏꯇꯥ ꯑꯔꯨꯕꯤꯒ ꯁꯤꯡꯖꯨ ꯆꯥꯕ ꯆꯠꯇꯣꯏꯅꯤ꯫ ꯏꯃꯥ ꯑꯩꯁꯨ ꯊꯕꯛ ꯂꯩ, ꯏꯆꯦ ꯁꯣꯛꯍꯜꯂꯣ꯫ ꯅꯍꯥꯟꯁꯨ ꯑꯩꯅ ꯁꯣꯛꯄꯅꯤ, ꯏꯆꯦꯗꯤ ꯁꯨꯛꯁꯣꯛ ꯁꯣꯛꯇꯕꯅꯤ꯫ ꯀꯔꯤ, ꯑꯩꯕꯨ ꯏꯁꯤꯡ ꯁꯨꯛꯁꯣꯛ ꯁꯣꯛꯇꯦ ꯀꯥꯏꯅꯁꯨ ꯍꯥꯏꯅꯦ? ꯍꯣꯏ ꯏꯕꯦꯝꯃ, ꯏꯃꯥ ꯃꯁꯥ ꯉꯝꯗ꯭ꯔꯤꯉꯩꯗ ꯁꯣꯛꯂꯤꯕꯗꯣ ꯑꯩꯅ ꯉꯥꯛꯇꯅꯤ꯫ ꯃꯥꯅ ꯀꯔꯤ ꯈꯪꯗꯅ? ꯌꯥꯔꯦ ꯇꯣ, ꯅꯣꯏ ꯑꯅꯤꯒ ꯉꯥꯡꯅꯒꯗꯧ ꯁꯔꯨꯛꯅꯦ ꯑꯩ ꯑꯣꯏꯅ ꯁꯣꯛꯂꯨꯔꯒꯦ꯫ ꯏꯆꯥ ꯑꯅꯤꯗꯤ ꯁꯛꯁꯨ ꯐꯖꯕꯅꯤꯅ ꯃꯀꯦ ꯁꯦꯝꯍꯧꯀꯣ꯫ ꯂꯥꯏꯖ ꯅꯣꯛꯃꯤ ꯅꯣꯛꯃꯤ ꯇꯧꯗꯨꯅ, ꯏꯃꯥ ꯑꯩꯁꯦ ꯑꯁꯦꯡꯕꯒꯤ ꯐꯖꯕ꯭ꯔꯥ? ꯃꯤꯅꯁꯨ ꯑꯩꯁꯦ ꯐꯖꯩ ꯍꯥꯏꯌꯦ꯫ ꯃꯤꯅ ꯐꯖꯩ ꯍꯥꯏꯕꯗꯨꯗ ꯍꯔꯥꯎꯔꯤꯕꯅꯤꯅꯦ ꯏꯆꯥꯒꯤꯁꯦ꯫ ꯍꯔꯥꯎꯗ꯭ꯔꯗꯤ ꯀꯩꯅꯣ ꯏꯃꯥ? ꯍꯩ ꯌꯥꯔꯦ, ꯀꯁꯤ ꯂꯩꯃꯨ ꯃꯥꯟꯕꯤ ꯁꯥ, ꯁꯛꯁꯤꯡ ꯑꯗꯨꯒ ꯉꯥꯡꯊꯣꯔꯛꯂꯤꯕꯗꯨꯒ꯫ ꯑꯁꯤ ꯍꯥꯏꯔꯝꯗꯨꯅ ꯊꯕꯥꯗꯨ ꯊꯣꯛꯈꯤꯔꯝꯃꯤ꯫ ꯂꯥꯏꯖꯗꯨ ꯁꯨꯛꯇꯣꯛꯇꯨꯅ ꯂꯩꯍꯧꯔꯝꯃꯤ꯫ ꯊꯕꯥꯗꯨ ꯏꯁꯤꯡ ꯁꯣꯛꯄ ꯂꯥꯛꯂꯝꯃꯤ꯫ ꯂꯝꯕꯤꯗ ꯆꯥꯏꯕꯤꯒ ꯊꯦꯡꯅꯔꯝꯃꯤ꯫ ꯆꯥꯏꯕꯤ ꯊꯕꯥꯕꯨ ꯎꯕꯗ, ꯏꯆꯦ ꯊꯕꯥ ꯏꯁꯤꯡ ꯁꯣꯛꯂꯨꯒꯦ ꯍꯥꯏꯔꯤꯕ꯭ꯔꯣ? ꯊꯕꯥ ꯅꯣꯛꯇꯨꯅ, ꯍꯣꯏꯅꯦ ꯏꯆꯦꯁꯦ ꯏꯁꯤꯡ ꯁꯣꯛꯂꯨꯒꯦ ꯇꯧꯕꯅꯤ꯫ ꯑꯗꯣ ꯅꯪꯕꯨ ꯀꯔꯥꯏꯗꯅꯣ? ꯏꯆꯦ ꯑꯩꯁꯦ ꯃꯤ ꯑꯃꯇ ꯎꯅꯔꯨꯒꯦ ꯍꯥꯏꯗꯅ ꯊꯣꯛꯂꯛꯄꯅꯤ꯫ ꯑꯗꯣ ꯏꯆꯦ ꯊꯕꯥ, ꯅꯪꯒꯤ ꯅꯆꯥꯅꯨꯄꯤ ꯂꯩꯁꯥꯕꯤ ꯑꯅꯤ ꯂꯩꯕꯗꯥꯏꯅꯦ? ꯃꯈꯣꯏ ꯑꯅꯤꯗ ꯑꯣꯏꯅ ꯏꯁꯤꯡꯗꯣ ꯁꯣꯛꯍꯟꯕ ꯌꯥꯗ꯭ꯔꯣ? ꯀꯔꯥꯏꯗꯒꯤ ꯏꯁꯤꯡ ꯁꯣꯛ ꯍꯥꯏꯕꯒ ꯌꯥꯕꯖꯥꯠ ꯅꯠꯇꯦ ꯏꯕꯦꯝꯃ꯫ ꯂꯧꯇꯥꯅꯈꯤꯕꯁꯤꯅ ꯏꯆꯦꯅꯦ ꯀꯔꯤꯅꯨꯡꯒꯤ ꯏꯆꯥ ꯄꯣꯛꯆꯔꯨꯕꯅꯣ ꯍꯥꯏꯗꯣ ꯍꯦꯛ ꯌꯧꯔꯦ꯫ ꯃꯆꯤꯟ ꯃꯅꯥꯎ ꯎꯅꯕꯁꯤ ꯌꯥꯗꯕꯤꯅꯤ, ꯄꯨꯔꯥ ꯍꯨꯏꯒ ꯍꯧꯗꯣꯡꯒꯅꯤ꯫ ꯎꯅꯕ ꯈꯨꯗꯤꯡ ꯁꯤꯛꯅꯩ꯫ ꯃꯕꯥꯅꯤꯗ ꯉꯥꯡꯅꯕꯗ ꯏꯆꯦꯁꯦ ꯑꯋꯥꯕ ꯑꯃ ꯑꯣꯏꯔꯕꯅꯤ꯫ ꯑꯗꯨꯕꯨꯗꯤ ꯏꯆꯦ, ꯅꯨꯄꯤ ꯌꯥꯝꯕꯁꯦ ꯑꯗꯨꯝ ꯇꯧꯕꯅꯤ꯫ ꯅꯝꯗꯅ ꯊꯕꯛꯇꯣ ꯈꯔ ꯇꯧꯍꯜꯂꯣ, ꯅꯠꯇ꯭ꯔꯗꯤ ꯏꯆꯦ ꯅꯪ ꯋꯥꯕꯅ ꯂꯣꯏꯔꯅꯤ꯫ ꯋꯥꯕ ꯍꯥꯏꯕꯨ ꯋꯥꯔꯕꯅꯤꯅꯦꯍꯦ꯫ ꯑꯗꯨꯅꯤ ꯏꯆꯦ, ꯑꯗꯣ ꯅꯅꯥꯎꯁꯨ ꯑꯃꯨꯛ ꯆꯠꯂꯒꯦ, ꯃꯤ ꯑꯃꯨꯛ ꯎꯅꯍꯧꯗꯕ ꯇꯥꯔꯦ꯫ ꯍꯣꯏ ꯆꯠꯂꯨ꯫ ꯆꯥꯏꯕꯤꯁꯨ ꯆꯠꯈꯤꯔꯝꯃꯤ꯫ ꯊꯕꯥꯁꯨ ꯇꯨꯔꯦꯜꯗꯒꯤ ꯏꯁꯤꯡ ꯁꯣꯛꯇꯨꯅ ꯃꯌꯨꯝꯗ ꯀꯥꯔꯛꯂꯝꯃꯤ꯫ ꯊꯕꯥꯅ ꯃꯌꯨꯝ ꯌꯧꯔꯛꯄꯗ ꯇꯣꯂꯦꯟꯗꯨ ꯁꯨꯃꯥꯡ ꯑꯗꯨꯗ ꯐꯝꯗꯨꯅ ꯂꯩꯔꯝꯃꯤ꯫ ꯇꯣꯂꯦꯟ ꯃꯥꯒꯤ ꯅꯨꯄꯤꯕꯨ ꯎꯕꯗ, ꯃꯃꯥ ꯅꯪꯕꯨ ꯏꯁꯤꯡ ꯁꯣꯛꯂꯨꯔꯤꯔꯣ? ꯍꯣ, ꯃꯣꯏ ꯄꯥꯕꯒꯤ ꯃꯤꯠ ꯑꯗꯨꯕꯨ ꯉꯥ ꯌꯣꯟꯕꯤ ꯀꯕꯣꯛꯂꯩ ꯌꯦꯡꯅꯕ ꯍꯣꯠꯅꯔꯤꯉꯩꯗ ꯃꯤꯠꯀ ꯑꯃꯠꯇ ꯎꯕꯤꯗ꯭ꯔꯕꯔꯣ? ꯍꯥ, ꯏꯁꯤꯡ ꯄꯨꯗꯨꯅ ꯂꯥꯛꯂꯤꯕ ꯑꯩ ꯑꯁꯤꯕꯨ ꯏꯁꯤꯡ ꯁꯣꯛꯂꯨꯔꯤꯕ꯭ꯔꯥ ꯍꯪꯉꯤ ꯋꯥꯅꯤ꯫ ꯃꯃꯥ, ꯀꯗꯣꯝꯗꯒꯤꯅꯣ ꯅꯪꯅ ꯉꯥ ꯌꯣꯟꯕꯤ ꯀꯕꯣꯛꯂꯩ ꯑꯃꯕꯨ ꯄꯛꯁꯜꯂꯛꯂꯤꯕꯗꯨꯅ? ꯄꯛꯇ꯭ꯔꯗꯤ ꯀꯩꯅꯣ? ꯉꯥ ꯌꯣꯟꯕꯤ ꯀꯕꯣꯛꯂꯩꯒꯤ ꯉꯥ ꯌꯣꯟꯐꯝꯗ ꯑꯗꯨꯝ ꯂꯩꯔꯦ ꯍꯥꯏꯅꯔꯦ꯫ ꯍꯅꯨꯊꯪꯗꯅꯦ ꯆꯣꯞꯄꯤ ꯏꯀꯥꯏꯕ ꯅꯪꯅꯕ ꯊꯕꯛꯇꯣ ꯌꯥꯝ ꯇꯧꯖꯅꯨ꯫ ꯑꯩꯗꯤ ꯍꯥꯏꯔꯤꯕꯁꯤꯅꯤꯀꯣ ꯃꯣꯏ ꯄꯥꯕ, ꯌꯥꯝ ꯇꯧꯖꯅꯨ꯫ ꯃꯃꯥ, ꯅꯪꯅ ꯈꯜꯂꯤꯕꯗꯨ ꯂꯥꯜꯂꯤꯀꯣ꯫ ꯃꯤꯅ ꯂꯥꯟꯅ ꯄꯪꯇꯝ ꯇꯝꯁꯤꯜꯂꯒ ꯊꯥꯖꯒꯅꯨ꯫ ꯏꯆꯥ ꯑꯅꯤꯗꯤ ꯎꯗꯦ, ꯃꯈꯣꯏꯅꯤꯗꯤ ꯀꯔꯥꯏ ꯂꯩꯈ꯭ꯔꯦ? ꯑꯣ, ꯈꯪꯖꯗꯦ ꯅꯆꯥꯅꯤ ꯀꯥꯏꯅ ꯃꯄꯥ ꯃꯃꯥꯗꯒꯤ ꯍꯟꯕ ꯉꯥꯛꯇ ꯑꯣꯏꯅ ꯍꯦꯛ ꯇꯧꯔꯗꯅ꯫ ꯌꯥꯔꯣꯏꯌꯦ, ꯏꯆꯥꯅꯤꯃꯛ ꯃꯄꯥ ꯂꯣꯏꯅ ꯂꯧꯋꯦ, ꯊꯤꯕꯗꯒꯤ ꯀꯩꯗꯒꯤ꯫ ꯃꯃꯥ, ꯅꯪꯒꯤꯗꯨꯗꯤ ꯍꯥꯏꯃꯟꯗ꯭ꯔꯥ? ꯃꯣꯏ ꯄꯥꯕ ꯑꯁꯤ ꯐꯥꯎ ꯋꯥꯠꯂꯕꯅꯤ꯫ ꯑꯗꯨꯝꯅ ꯋꯥꯔꯤ ꯁꯥꯟꯅꯔꯤꯉꯩ ꯏꯃꯨꯡꯗ ꯄꯣꯠꯆꯩ ꯂꯪꯈꯥꯏꯕꯒꯤ ꯃꯈꯣꯜ ꯇꯥꯔꯛꯂꯝꯃꯤ꯫ ꯃꯃꯥ, ꯆꯥꯛꯈꯨꯝꯗ ꯍꯧꯗꯣꯡ ꯆꯪꯅ ꯃꯥꯜꯂꯦ ꯅꯪꯕꯨ꯫ ꯑꯣ, ꯍꯧꯗꯣꯡ ꯅꯠꯇꯤꯌꯦ, ꯅꯆꯥꯅꯤ ꯁꯤꯛꯅꯕ ꯑꯣꯏꯔꯝꯒꯅꯤ, ꯅꯆꯥ ꯑꯅꯤꯗꯣ꯫ ꯅꯪꯒꯤ ꯅꯆꯥ ꯑꯅꯤꯁꯤꯗ ꯉꯥꯡꯅꯕꯗꯅꯦ ꯑꯩ ꯋꯥꯔꯕꯅꯤ꯫ ꯀꯔꯤꯅꯣꯗ ꯃꯃꯥ, ꯏꯆꯥ ꯑꯅꯤꯁꯤꯕꯨ ꯑꯩꯗꯪꯒꯤ ꯏꯆꯥꯗꯧꯅ ꯅꯪꯒꯤꯗꯤ ꯅꯆꯥ ꯅꯠꯇꯕꯗꯧꯅ ꯉꯥꯡꯂꯤꯕꯗꯨꯕꯨ ꯀꯔꯤꯒꯤꯅꯣ? ꯑꯩꯈꯣꯏꯅꯤꯒꯤ ꯏꯆꯥ ꯍꯥꯏꯗꯧꯅꯤꯅꯤ ꯃꯃꯥ ꯅꯪꯕꯨ꯫ ꯏꯆꯥꯒ ꯑꯣꯏꯖꯅꯤꯡꯗ꯭ꯔꯦ ꯃꯈꯣꯏ ꯑꯅꯤꯁꯦ꯫ ꯑꯁꯨꯝꯅ ꯇꯧꯅꯤ ꯈꯪꯂꯝꯂꯕꯗꯤ ꯏꯆꯥꯒ ꯑꯃꯠꯇ ꯄꯣꯛꯆꯔꯝꯃꯣꯏꯗꯧꯅꯤ꯫ ꯑꯗꯨꯝꯅ ꯍꯥꯏꯅꯔꯤꯉꯩ ꯇꯟꯖꯥꯗꯨꯗ ꯈꯨꯖꯥꯏ ꯑꯃ ꯄꯥꯏꯔꯛꯇꯨꯅ ꯇꯣꯂꯦꯟꯒꯤ ꯃꯔꯥꯏꯕꯛ ꯑꯗꯨꯗ ꯄꯥꯜꯂꯝꯃꯤ꯫ ꯑꯗꯨꯝꯅ ꯈꯨꯖꯥꯏ ꯑꯗꯨꯅ ꯃꯔꯥꯏꯕꯛ ꯑꯗꯨꯗ ꯄꯥꯟꯕꯗꯨꯗ ꯇꯣꯂꯦꯟꯗꯨ ꯉꯥꯏꯍꯥꯛꯇꯤ ꯃꯀꯣꯛ ꯑꯗꯨ ꯉꯥꯎꯏ꯫ ꯍꯩ ꯃꯃꯥ, ꯑꯩ ꯀꯩꯅꯣꯝ ꯇꯧꯔꯦ꯫ ꯊꯕꯥ ꯄꯥꯈꯠꯅ, ꯃꯣꯏ ꯄꯥꯕ ꯀꯔꯤ ꯇꯧꯔꯕꯒꯦ? ꯁꯤ ꯉꯥꯏꯍꯥꯛꯇ ꯐꯝꯃꯨꯁꯤ꯫ ꯊꯕꯥꯅ ꯃꯄꯨꯔꯣꯏꯕꯕꯨ ꯐꯝꯍꯜꯂꯝꯃꯤ꯫ ꯇꯣꯂꯦꯟꯅ, ꯃꯃꯥ, ꯀꯅꯥꯅꯣ ꯑꯩꯒꯤ ꯂꯥꯏꯕꯛꯇ ꯅꯨꯡꯅ ꯊꯣꯝꯂꯛꯂꯤꯕꯗꯣ? ꯍꯣ, ꯅꯨꯡ ꯅꯠꯇꯤꯌꯦ ꯃꯣꯏ ꯄꯥꯕ, ꯈꯨꯖꯥꯏꯅꯤ ꯈꯨꯖꯥꯏ꯫ ꯀꯅꯥꯅꯕꯨ ꯊꯣꯝꯅꯤꯒꯦ? ꯅꯆꯥꯅꯨꯄꯤ ꯆꯦꯛꯂꯥꯎꯕꯤ ꯑꯅꯤꯗꯨꯅꯅꯤꯗꯅ꯫ ꯑꯩꯒꯤ ꯏꯆꯥꯅꯨꯄꯤ ꯑꯅꯤꯅꯅꯤ ꯍꯥꯏꯕ? ꯃꯃꯥ, ꯏꯆꯥꯅꯨꯄꯤ ꯑꯅꯤꯗꯣ ꯃꯄꯥꯟꯁꯤꯗ ꯑꯃꯨꯛꯇ ꯀꯧꯊꯣꯔꯛꯎ꯫ ꯍꯣꯏ, ꯑꯩ ꯀꯧꯊꯣꯛꯀꯦ꯫ ꯊꯕꯥ ꯏꯃꯨꯡ ꯂꯣꯝꯗꯣꯟꯁꯤꯟꯗꯨꯅ ꯃꯆꯥꯅꯤꯕꯨ ꯀꯧꯔꯝꯃꯤ꯫ ꯂꯥꯏꯖꯒ ꯂꯦꯝꯕꯤꯒꯁꯨ ꯇꯥꯔꯗꯨꯅ ꯃꯃꯥꯏ ꯃꯃꯤꯠꯇꯨ ꯏꯄꯣꯝ ꯄꯣꯝꯕ ꯃꯈꯩ ꯃꯄꯥꯟꯗ ꯊꯣꯛꯂꯛꯏ꯫ ꯃꯃꯥꯏꯁꯤꯡ ꯑꯗꯨꯁꯨ ꯈꯨꯖꯤꯟꯅ ꯈꯣꯠꯅꯕꯒꯤ ꯃꯃꯤ ꯇꯥꯔꯝꯃꯤ꯫ ꯊꯕꯥꯅ, ꯅꯁꯝ ꯐꯣꯏꯅꯕꯗꯒꯤ ꯍꯦꯟꯗꯣꯔꯛꯇꯅ ꯈꯨꯖꯤꯟꯅ ꯑꯃꯨꯛ ꯈꯣꯠꯅꯔꯕ꯭ꯔꯥ? ꯂꯦꯝꯕꯤꯅ,
Ima, ichena migi mai sida kusina khotliba. Nang de gi mai da kusina khotliba du de. Ha, ima masingang se takhayam nai de. Amta phu. Tolen. Yari to. Nakoi ani na sumna khatnaba ni. Mapa na sida khuzai langlak liba du karigino. Ha, khuzai oirambagi phabani. Thang langak poiram labadi. Ipa di dum siri ne. Baba, aina langman nate, isina langman. Baba, machin thiri ni, mana langli ni. Baba, singang se machin thibani. Thiri masasiga nupa su phangloi. Isi di phajabani na nupa phanglani he. Imu kai thina thiriba. Aduga phajabi ga sardana. Laisa makhola do sauning mana porpo hexakle. Hengang nangido ai mu sitribra. Aina karaida isi de usitrage. Ai de asebu da haijaba. Tolen masani ne khannarakpududa khamdoraklammi. Pagi Laisa, pagi lebi. Nakoi ni bu yari to kaidorage. Nakoi ni khannabudu tabada hudong phau sengkhre ne. Laisa mapado on sinduna. Baba, karigi masingang si puamino. Ai tumda puamu yadra. Thabana. Hey, taning de ko, sei la kani ko. Thabana dum na haibudagi tumin leikhirami. Nomagi numitni Tolen na masani gi damak kaithel-dagi phaja phiroi leiraklammi. Tolen masani bu kauthoklami. Laizaga lembigasu imungdagi thoglatlammi. Baba, ai bu kaubra. Kawi. Ipa da nakhoinigi puri khra leirakpani. Pambri lembiga Laizaga du mapana puri leiri haibaduda haraurammi. Mapana purakliba khawa du phaktuna yegi. Puri angang masu amaga asang masu amaga yaurammi. Laizana hana puri angang du pairammi. Lembisu masina pari puri adubu pamlammi. Aduna masina pari puri tu chingduna. Isya, sigi purisia, aina ahan ubada, aina pamkrabani. Si aigi oirage, asang masya, isigi oiro. Laizana purit adubu singduna. Kari, aina na paibani, aduna aigi oipam toi. Asang masya, nangi oi. Masin manaudu purit adubu munarami. Adum na munabaduda puritu segairami. Tolen, segaiba puritu yengduna. Parina sini, purisi loi segairabasi. Purit angang du segai krabani na lehauri purit asang madu. Lembina tapai sili madubda Laizana. Kailo nang na puri asang do pai sili do yam tuna piro. Puri ama sisu nang segai bana tro. Kai dai ne segai isi na singbu de segai bana tro. Isi na segai bani na asang ma se ayoi ba ta bani. Kai gi nang yoi ba ha yar nang yoi ba yar ba. Asi haiduna Laizaga lembiga do puri adu munarami. Tolena. Hey, purit adusu segai batare nakoi ni busing naganu ne thadok nong ni noyani bo mapa na ngang libaga du tadi ani du puritu singnarami adumna kana singnabadu da purit adusu segai rami purit maset adu pai du leini Tolena parini ne ei na sane segai ni hainai bana tro hojiti kari sar ha adumna purit segai na gada boirabudi matung manau ipa nakoi gi na phinaro ga ne amatek leirak baba masi pum masya Nasano piya to bisna tukali bangang tani madi aina pang po siya yan pamani kari isi ni niya aina pang po khalaga adu pamjilak ko do pagi Laisa pagi lebi nakoi ni khatnaga harabasu imungda phajana khatnaru ipa ta ningtre ipa ngayak ta mapala sida pothagi Laizaga lenbiga do masin paithokna duna imungda sankhirami Tolen mathan ta haisai pakoi ni imungda sankhibasidi wayek sami Mama aduna karai sakhiba jano makhol mamaga tadi masani gi matau sida masu yum sida leba talamani asumna nongmani ni haukhre nongma arubiga Laizaga do singju sabu satpada phaisawga thengnarami Laiza phaisawu ubada pamlammi Laizana mata arubi don sinduna ita asigi nupasya masak yam phajai aidi asigi nupasya yam pami kabai tawni arubi noklaga Ita na pamnaga ay nako ay nabira ka loire kayo. Laiza harauna. Aseng bayro ita. Aseng mani. Nang istilay mo ko ay nupasiki managdasang doon na nang na mapame hay doon ay birugi. O ita. Ato di ay istilay magi. Arubi do paisawgi managdasang ki paisaw arubi bu ubada. Kagi na rubi. Ting na tulak libadi. Imungi tabak lo silingay ta hitak tindoki. Ato ta paisaw. Ada lay banu pisina ta paisaw pami am tahay na biyo hay na hayri paisaw sauna kay na rubi nang nahari bidu parabso patrabso ise nang ganong sinari bani arubi na ta paisaw
ꯑꯝꯇ ꯁꯥꯎꯈꯤ ꯑꯩ ꯋꯥ ꯑꯃ ꯍꯥꯏꯖꯒꯦ ꯑꯩꯅ ꯍꯥꯏꯗꯧꯔꯤ ꯋꯥꯁꯦ ꯇꯥ ꯐꯩꯖꯥꯎ ꯑꯩꯈꯣꯏꯅꯤꯒꯤ ꯐꯅꯕꯅꯤ ꯂꯥꯏꯖꯁꯦ ꯃꯁꯛ ꯊꯤꯔꯁꯨ ꯃꯔꯜ ꯌꯥꯝ ꯂꯩꯕꯅꯤ ꯇꯥ ꯐꯩꯖꯥꯎꯅ ꯂꯥꯏꯖꯕꯨ ꯅꯨꯡꯁꯤꯕ ꯁꯥꯗꯨꯅ ꯂꯥꯏꯖꯗꯒꯤ ꯊꯦꯝꯗꯨꯅ ꯁꯅꯥ ꯂꯨꯄꯥ ꯃꯌꯥꯝ ꯑꯃ ꯂꯧꯊꯣꯛꯄ ꯌꯥꯅꯤ ꯑꯗꯨ ꯑꯣꯏꯔꯕꯗꯤ ꯇꯥ ꯐꯩꯖꯥꯎ ꯏꯕꯥꯅꯤꯁꯨ ꯅꯨꯡꯉꯥꯏꯅ ꯂꯩꯕ ꯌꯥꯔꯦ ꯐꯩꯖꯥꯎꯁꯨ ꯉꯥꯏꯍꯥꯛ ꯋꯥꯈꯜ ꯈꯜꯂꯤ ꯑꯗꯨꯒ ꯍꯥꯏꯔꯛꯏ ꯍꯣꯏ ꯅꯪꯅ ꯍꯥꯏꯕꯗꯣ ꯑꯩ ꯌꯥꯔꯒꯦ ꯑꯗꯨꯕꯨ ꯑꯁꯤꯒꯤ ꯑꯃꯨꯕꯤꯁꯦ ꯑꯩ ꯂꯧꯕꯗꯤ ꯉꯝꯃꯣꯏꯀꯣ ꯍꯣꯏꯕ ꯇꯥ ꯐꯩꯖꯥꯎ ꯑꯗꯨꯗꯤ ꯑꯩ ꯂꯥꯏꯖꯗ ꯅꯪ ꯌꯥꯔꯦ ꯍꯥꯏꯅ ꯍꯥꯏꯈ꯭ꯔꯒꯦ ꯑꯁꯨꯝꯅ ꯉꯥꯏꯍꯥꯛ ꯋꯥꯔꯤ ꯁꯥꯟꯅꯗꯨꯅ ꯑꯔꯨꯕꯤꯗꯨ ꯂꯥꯏꯖꯒꯤ ꯃꯅꯥꯛꯇ ꯂꯥꯛꯂꯝꯃꯤ ꯂꯥꯏꯖꯅ ꯀꯩ ꯋꯥꯔꯤ ꯁꯥꯟꯅꯔꯤꯅꯣ ꯀꯌꯥꯝ ꯀꯨꯏꯔꯤꯗꯨꯕꯣ ꯑꯗꯣ ꯃꯥꯅ ꯀꯩ ꯍꯥꯏꯔꯛꯀꯦ ꯌꯥꯔꯛꯄ꯭ꯔꯣ ꯑꯔꯨꯕꯤ ꯃꯃꯣꯟ ꯅꯣꯛꯇꯨꯅ ꯍꯣꯏ ꯌꯥꯔꯛꯑꯦ ꯑꯩꯅ ꯍꯥꯏꯕꯗꯕꯨ ꯃꯥꯅ ꯏꯇꯥꯗꯤ ꯌꯥꯔꯛꯇꯕ ꯌꯥꯏ ꯍꯥꯏꯕ꯭ꯔꯣ ꯍꯌꯦꯡꯁꯦ ꯎꯅꯁꯦ ꯍꯥꯏꯅ ꯍꯥꯏꯔꯛꯄꯅꯤ ꯂꯥꯏꯖꯗꯤ ꯑꯔꯨꯕꯤꯒ ꯐꯩꯖꯥꯎꯒꯅ ꯀꯔꯤ ꯈꯜꯂꯤ ꯍꯥꯏꯕꯗꯤ ꯈꯪꯗꯕꯅꯤꯅ ꯐꯩꯖꯥꯎꯅ ꯌꯥꯔꯛꯑꯦ ꯍꯥꯏꯅ ꯍꯥꯏꯕꯗꯨꯗ ꯌꯥꯝꯅ ꯍꯔꯥꯎꯖꯔꯝꯃꯤ ꯑꯁꯨꯝꯅ ꯂꯥꯏꯖꯒ ꯐꯩꯖꯥꯎꯒꯁꯨ ꯅꯨꯡꯁꯤꯅꯔꯝꯃꯤ ꯐꯩꯖꯥꯎꯅ ꯂꯥꯏꯖꯒꯤ ꯊꯦꯝꯗꯨꯅ ꯁꯦꯜ ꯂꯧꯊꯣꯛꯂꯝꯃꯤ ꯉꯁꯤꯁꯨ ꯐꯩꯖꯥꯎꯒ ꯂꯥꯏꯖꯒꯗꯨ ꯎꯅꯔꯝꯃꯤ ꯂꯥꯏꯖ ꯑꯩꯁꯦ ꯃꯊꯥ ꯌꯥꯝ ꯁꯥꯔꯤꯅꯤ ꯀꯩꯗꯧꯔꯒꯦ ꯇꯥ ꯐꯩꯖꯥꯎ ꯏꯃꯥꯗꯣ ꯌꯥꯝꯅ ꯀꯟꯅ ꯅꯥꯗꯨ ꯂꯩꯔꯤ ꯏꯃꯥ ꯂꯥꯌꯦꯡꯕꯗ ꯁꯦꯜ ꯃꯌꯥꯝ ꯆꯪꯒꯅꯤ ꯍꯥꯏ ꯈꯨꯠꯇꯁꯨ ꯁꯦꯜ ꯑꯝꯇ ꯂꯩꯇꯦ ꯇꯧꯔꯤꯁꯦ ꯇꯥ ꯐꯩꯖꯥꯎ ꯑꯗꯨꯒꯤ ꯑꯣꯏꯔꯕꯗꯤ ꯀꯩꯁꯨ ꯈꯟꯕꯤꯔꯨꯅꯨ ꯂꯥꯏꯖ ꯃꯉꯛꯁꯝꯗ ꯁꯤꯔꯤꯕ ꯂꯤꯛꯇꯨ ꯂꯧꯊꯣꯛꯇꯨꯅ ꯁꯦ ꯇꯥ ꯐꯩꯖꯥꯎ ꯂꯤꯛꯁꯦ ꯀꯥꯏꯊꯣꯛꯇꯨꯅ ꯏꯃꯥꯕꯨ ꯐꯅꯕ ꯂꯥꯌꯦꯡꯉꯨ ꯁꯦꯜ ꯋꯥꯠꯂꯕꯁꯨ ꯑꯗꯨꯝ ꯍꯥꯏꯔꯛꯑꯣ ꯂꯥꯏꯖ ꯑꯩ ꯂꯧꯔꯣꯏꯗ ꯅꯪꯒꯤ ꯅꯇꯦꯡ ꯂꯧꯃꯟꯗꯅ ꯑꯩ ꯏꯀꯥꯏꯔꯤ ꯀꯔꯤꯒꯤ ꯏꯀꯥꯏꯔꯤꯕꯅꯣ ꯑꯩꯒꯤ ꯁꯅꯥꯗꯤ ꯇꯥ ꯐꯩꯖꯥꯎꯒꯤꯁꯨꯅꯤ ꯂꯧꯁꯤꯜꯂꯨꯁꯤ ꯇꯥ ꯐꯩꯖꯥꯎꯅ ꯂꯧꯗ꯭ꯔꯗꯤ ꯑꯩ ꯌꯥꯝ ꯅꯨꯡꯉꯥꯏꯔꯔꯣꯏ ꯅꯪꯅ ꯌꯥꯗ꯭ꯔꯕꯅꯤꯅ ꯂꯤꯛꯁꯦ ꯑꯩ ꯂꯧꯔꯒꯦ ꯑꯁꯤ ꯍꯥꯏꯗꯨꯅ ꯐꯩꯖꯥꯎꯅ ꯂꯥꯏꯖꯗꯒꯤ ꯂꯤꯛꯇꯨ ꯂꯧꯔꯝꯃꯤ ꯐꯩꯖꯥꯎ ꯂꯥꯏꯖꯗ ꯌꯦꯡꯗꯨꯅ ꯑꯗꯨꯗꯤ ꯂꯥꯏꯖ ꯑꯩ ꯑꯃꯨꯛ ꯆꯠꯂꯒꯦ ꯇꯥ ꯐꯩꯖꯥꯎ ꯆꯠꯂꯒꯦ ꯍꯥꯏꯔꯣ ꯉꯥꯏꯍꯥꯛ ꯋꯥꯔꯤ ꯁꯥꯈꯤꯁꯦ ꯑꯩꯅ ꯍꯦꯟꯅ ꯅꯪꯒ ꯋꯥꯔꯤ ꯁꯥꯟꯅꯗꯨ ꯂꯩꯅꯤꯡꯂꯤꯕꯅꯤ ꯑꯗꯨꯗ ꯏꯃꯥꯁꯨ ꯃꯁꯥ ꯉꯝꯗꯕꯤ ꯂꯩꯕꯅꯤꯅ ꯃꯇꯣꯝꯇ ꯊꯥꯗꯣꯛꯄꯗꯣ ꯅꯨꯡꯉꯥꯏꯇꯦ ꯇꯧꯕꯅꯤ ꯐꯔꯦ ꯇꯥ ꯐꯩꯖꯥꯎ ꯏꯃꯥꯁꯨ ꯃꯇꯣꯝꯇ ꯂꯩꯍꯧ ꯍꯥꯏꯕꯅꯤꯅ ꯆꯠꯂꯨꯔꯣ ꯅꯪꯁꯨ ꯐꯖꯅ ꯌꯨꯝꯗ ꯆꯪꯉꯨꯀꯣ ꯑꯁꯨꯝꯅ ꯍꯥꯏꯅꯗꯨꯅ ꯂꯥꯏꯖꯁꯨ ꯆꯠꯈꯤꯔꯝꯃꯤ ꯐꯩꯖꯥꯎꯗꯤ ꯃꯌꯨꯝꯗꯗꯤ ꯍꯟꯗꯅ ꯑꯔꯨꯕꯤꯒ ꯃꯈꯣꯏꯅꯤ ꯎꯅꯐꯝꯗꯨꯗ ꯂꯥꯛꯇꯨꯅ ꯑꯔꯨꯕꯤꯒ ꯎꯅꯔꯝꯃꯤ ꯑꯔꯨꯕꯤ ꯐꯩꯖꯥꯎꯗ ꯌꯦꯡꯗꯨꯅ ꯇꯥ ꯐꯩꯖꯥꯎ ꯉꯁꯤꯗꯤ ꯂꯥꯏꯖꯗꯒꯤ ꯀꯔꯤ ꯑꯣꯏꯅ ꯂꯧꯔꯛꯑꯒꯦ ꯐꯩꯖꯥꯎ ꯂꯤꯛꯇꯨ ꯄꯨꯊꯣꯛꯇꯨꯅ ꯏꯃꯥ ꯅꯥꯏ ꯍꯥꯏꯔꯒ ꯇꯨ ꯁꯤꯁꯦ ꯂꯤꯛꯁꯤ ꯑꯣꯏꯅ ꯂꯧꯔꯛꯏ ꯑꯔꯨꯕꯤꯗꯤ ꯂꯤꯛ ꯑꯗꯨꯕꯨ ꯎꯕꯗ ꯌꯥꯝꯅ ꯍꯔꯥꯎꯔꯝꯃꯤ ꯐꯩꯖꯥꯎꯒꯤ ꯃꯈꯨꯠ ꯑꯗꯨꯗꯒꯤ ꯂꯤꯛ ꯑꯗꯨꯕꯨ ꯇꯥꯞ ꯂꯧꯏ ꯑꯗꯨꯒ ꯃꯉꯛꯁꯝ ꯑꯗꯨꯗ ꯁꯤꯖꯤꯜꯂꯤ ꯇꯥ ꯐꯩꯖꯥꯎ ꯐꯖꯔꯕ꯭ꯔꯥ ꯌꯦꯡꯉꯨ ꯐꯖꯔꯦ ꯑꯗꯣ ꯔꯨꯕꯤ ꯑꯩꯈꯣꯏꯅꯤꯅ ꯂꯥꯏꯖꯗ ꯇꯧꯔꯤꯕꯁꯦ ꯂꯥꯟꯕ꯭ꯔꯥ ꯍꯥꯏꯅꯗꯤ ꯈꯜꯂꯤ ꯀꯔꯤꯒꯤ ꯂꯥꯟꯗꯣꯏꯅꯣ ꯇꯥ ꯐꯩꯖꯥꯎ ꯑꯄꯪꯕꯒꯤ ꯃꯔꯜ ꯑꯁꯦꯡꯕꯗ ꯆꯥꯕꯁꯤꯗꯤ ꯍꯧꯅꯁꯥꯅꯤ ꯐꯕ ꯐꯠꯇꯕ ꯑꯩꯈꯣꯏꯅꯤ ꯅꯨꯡꯉꯥꯏꯇꯕ ꯌꯥꯗꯕꯅꯤ ꯇꯥ ꯐꯩꯖꯥꯎ ꯑꯁꯨꯝꯅ ꯐꯩꯖꯥꯎꯒ ꯑꯔꯨꯕꯤꯒꯗꯨ ꯋꯥꯔꯤ ꯁꯥꯟꯅꯗꯨꯅ ꯂꯩꯔꯝꯃꯤ ꯂꯥꯏꯖꯗꯣ ꯍꯔꯥꯎ ꯍꯔꯥꯎ ꯃꯌꯨꯝꯗ ꯍꯜꯂꯛꯂꯝꯃꯤ ꯊꯕꯥ ꯃꯆꯥꯅ ꯆꯪꯂꯛꯂꯤꯕꯗꯨ ꯎꯕꯗ ꯑꯁꯨꯝꯅ ꯍꯥꯏꯔꯛꯏ ꯍꯌꯦ ꯁꯦꯛꯂꯥꯎꯕꯤ ꯅꯪ ꯀꯔꯥꯏ ꯆꯠꯂꯨꯏ ꯊꯕꯥ ꯃꯆꯥꯅꯨꯄꯤꯒꯤ ꯃꯉꯛꯁꯝ ꯏꯍꯥꯡ ꯍꯥꯡꯕꯗꯨ ꯎꯕꯗ ꯍꯩ ꯂꯤꯛꯇꯤ ꯀꯔꯥꯏ ꯆꯠꯈ꯭ꯔꯦ ꯅꯪꯕꯨ ꯉꯁꯥꯏ ꯆꯠꯂꯝꯗꯥꯏꯗ ꯂꯤꯛ ꯁꯤꯈꯤꯕꯗꯥꯏꯅꯦ ꯂꯥꯏꯖꯗꯣ ꯀꯩꯝꯇ ꯈꯪꯗꯕ ꯁꯥꯗꯨꯅ ꯃꯈꯨꯠ ꯑꯗꯨꯅ ꯃꯉꯛꯁꯝꯗ ꯃꯥꯗꯨꯅ ꯄꯥꯈꯠꯄ ꯁꯥꯗꯨꯅ ꯑꯩꯒꯤ ꯂꯤꯛ ꯌꯥꯎꯔꯝꯗ꯭ꯔꯦ ꯏꯃꯥ ꯑꯩꯒꯤ ꯂꯤꯛ ꯌꯥꯎꯔꯝꯗ꯭ꯔꯦ ꯊꯕꯥ ꯉꯥꯡꯕ ꯍꯧꯔꯛꯏ ꯅꯉꯛꯁꯝꯗ ꯁꯤꯕ ꯁꯅꯥꯒꯤ ꯂꯤꯛꯇꯣ ꯇꯥꯍꯧꯔꯒ ꯅꯪ ꯀꯔꯤꯝꯇ ꯈꯪꯗꯕ꯭ꯔꯥ ꯍꯥꯏꯕꯅꯤ ꯅꯠꯇꯦ ꯅꯪꯕꯨ ꯀꯔꯥꯏ ꯆꯠꯂꯨꯒꯦ ꯂꯥꯏꯖ ꯂꯠꯂꯠ ꯇꯧꯅ ꯈꯨꯝꯂꯛꯏ ꯏꯃꯥ ꯈꯨꯜꯒꯤ ꯂꯝꯄꯥꯛꯇ ꯆꯠꯂꯨꯕꯅꯤ ꯅꯪꯗꯤ ꯈꯨꯜꯒꯤ ꯂꯝꯄꯥꯛꯇꯗꯤ ꯀꯩꯗꯧꯕ ꯆꯠꯂꯨꯔꯤꯕ ꯌꯨꯝꯗ ꯂꯩꯕ ꯇꯜꯂꯦ ꯍꯥꯏꯗꯨꯅ ꯁꯨꯝ ꯊꯣꯛꯂꯨꯕꯅꯤ ꯂꯝꯄꯥꯛꯇ ꯇꯥꯕ꯭ꯔꯥ ꯍꯥꯏꯗꯨꯅꯅꯦ ꯑꯃꯨꯛꯇ ꯌꯦꯡꯉꯨꯁꯤ ꯂꯥꯛꯑꯣ ꯂꯥꯏꯖ ꯂꯤꯛ ꯑꯗꯨ ꯃꯥꯅ ꯐꯩꯖꯥꯎꯗ ꯄꯤꯊꯣꯛꯈꯤꯕ ꯑꯣꯏꯕꯅ ꯂꯤꯛ ꯑꯗꯨ ꯂꯝꯄꯥꯛꯇ ꯇꯥꯔꯝꯃꯣꯏ ꯈꯪꯕꯅ ꯑꯁꯨꯝꯅ ꯍꯥꯏꯔꯛꯏ ꯏꯃꯥ ꯑꯩ ꯌꯥꯝ ꯋꯥꯔꯦ ꯏꯃꯥ ꯆꯠꯂꯒ ꯌꯦꯡꯕꯤꯔꯨꯔꯣ ꯑꯁꯤ ꯍꯥꯏꯔꯝꯗꯨꯅ ꯂꯥꯏꯖꯗꯨ ꯏꯃꯨꯡꯗ ꯆꯪꯈꯤꯔꯝꯃꯤ ꯀꯌꯥꯗ ꯊꯧꯁꯥꯗ꯭ꯔꯤꯕꯅꯣ ꯌꯦꯡꯉꯨꯅꯦ ꯃꯁꯦ ꯁꯅꯥꯅ ꯁꯨꯛ ꯌꯧꯅ ꯇꯥꯡꯂꯕ ꯀꯥꯟꯗꯁꯤꯗ ꯁꯅꯥ ꯇꯥꯍꯧꯕꯁꯦ ꯐꯠꯇꯦ ꯍꯥꯏꯅ ꯍꯥꯏꯅꯕꯅꯦꯕ ꯑꯩ ꯑꯃꯨꯛꯇ ꯆꯠꯇꯨꯅ ꯊꯤꯔꯨꯈꯤꯒꯦ ꯃꯤꯅ ꯈꯨꯜꯂꯝꯕ ꯇꯥꯔꯦ ꯑꯁꯤ ꯍꯥꯏꯗꯨꯅ ꯊꯕꯥꯗꯨ ꯍꯥꯊꯨ ꯍꯥꯊꯨ ꯇꯧꯗꯨꯅ ꯈꯨꯜꯒꯤ ꯂꯝꯄꯥꯛ ꯂꯩꯔꯤꯕꯗꯣꯝꯗ ꯆꯠꯈꯤꯔꯝꯃꯤ ꯂꯦꯝꯕꯤꯗꯤ ꯁꯤꯡꯖꯨ ꯀꯣꯝꯄꯥꯛ ꯑꯃ ꯁꯨꯗꯨꯅ ꯆꯥꯒꯗꯕꯒꯤ ꯇꯧꯔꯝꯃꯤ ꯁꯤꯡꯖꯨꯗꯨ ꯎꯕꯗ ꯂꯥꯏꯖꯗꯨ ꯁꯤꯡꯖꯨ ꯑꯗꯨꯕꯨ ꯆꯥꯅꯤꯡꯂꯝꯃꯤ ꯂꯥꯏꯖ ꯃꯇꯣꯝꯇ ꯍꯥꯏꯖꯩ ꯁꯤꯡꯖꯨꯁꯤꯗꯤ ꯍꯥꯎꯅꯤꯍꯦ ꯆꯥꯛꯅꯒ ꯆꯥꯛ ꯂꯥꯝꯕꯅꯤ ꯈꯤꯇ ꯆꯥꯔꯨꯒꯦꯗ
ꯂꯥꯏꯖ ꯆꯪꯁꯤꯟꯗꯨꯅ ꯁꯤꯡꯖꯨꯗꯨꯕꯨ ꯆꯥꯒꯦ ꯍꯥꯏꯗꯨꯅ ꯇꯧꯔꯝꯃꯤ꯫ ꯂꯦꯝꯕꯤ ꯃꯁꯤ ꯎꯕꯗ ꯁꯤꯡꯖꯨ ꯍꯥꯞꯄ ꯀꯣꯝꯄꯥꯛꯇꯨ ꯆꯤꯡꯊꯣꯛꯇꯨꯅ "ꯀꯩꯅꯣ ꯏꯆꯦ?" "ꯑꯩꯁꯨ ꯁꯤꯡꯖꯨ ꯈꯤꯇ ꯆꯥꯒꯦ, ꯁꯤꯡꯖꯨꯗꯣ ꯊꯥꯡꯖꯤꯜꯂꯛꯑꯣ." "ꯁꯤꯗꯤ ꯑꯩꯅ ꯆꯥꯅꯕ ꯁꯨꯕ ꯁꯤꯡꯖꯨꯅꯤ, ꯏꯆꯦꯅ ꯆꯥꯅꯕ ꯁꯨꯕ ꯁꯤꯡꯖꯨ ꯅꯠꯇꯦ." "ꯍꯦꯉꯥ ꯅꯕꯨꯛ ꯐꯠꯇꯕꯗꯣ ꯇꯧꯅꯨ, ꯑꯩꯁꯨ ꯈꯔ ꯆꯥꯒꯦ." "ꯆꯥꯕ ꯌꯥꯔꯣꯏ ꯍꯥꯏꯕꯅꯤ ꯏꯆꯦ." "ꯑꯩ ꯄꯤꯖꯔꯣꯏ ꯍꯥꯏꯕ ꯅꯠꯇ꯭ꯔꯣ? ꯐꯔꯦ ꯑꯗꯨꯗꯤ." ꯑꯁꯤ ꯍꯥꯏꯗꯨꯅ ꯁꯤꯡꯖꯨꯗꯨ ꯂꯥꯝꯗꯨ ꯂꯧꯔꯒ ꯍꯩꯗꯣꯛꯂꯝꯃꯤ꯫ "ꯁꯤ ꯑꯣꯏꯔꯗꯤ ꯐꯔꯤꯅꯤ, ꯅꯪꯁꯨ ꯆꯥꯗ꯭ꯔꯦ ꯑꯩꯁꯨ ꯆꯥꯗ꯭ꯔꯦ." ꯂꯦꯝꯕꯤ ꯁꯥꯎꯅ "ꯑꯩꯅ ꯉꯁꯥꯏꯗꯒꯤ ꯈꯨꯠꯁꯤ ꯁꯣꯛꯄ ꯃꯈꯩ ꯋꯥꯅ ꯁꯨꯖꯕ ꯁꯤꯡꯖꯨꯁꯦ ꯂꯣꯏꯅ ꯍꯩꯗꯣꯛꯈ꯭ꯔꯦ ꯃꯥꯅ." "ꯑꯩꯅ ꯉꯁꯥꯏꯅ ꯈꯔ ꯆꯥꯒꯦ ꯍꯥꯏꯕꯗꯨ ꯌꯥꯔꯝꯃꯗꯤ ꯁꯤ ꯊꯣꯛꯈꯤꯗ꯭ꯔꯥ ꯃꯨꯊꯤ? ꯊꯣꯛꯈꯤꯗ꯭ꯔꯣ?" ꯂꯦꯝꯕꯤ ꯌꯥꯝ ꯁꯥꯎꯅ "ꯑꯗꯨꯏꯗꯤ ꯁꯤꯡꯖꯨ ꯍꯥꯞꯄ ꯀꯣꯝꯄꯥꯛꯁꯤꯅ ꯅꯥꯀꯣꯛꯇꯨꯗ ꯊꯣꯝꯒꯦ." ꯑꯁꯤ ꯍꯥꯏꯗꯨꯅ ꯁꯤꯡꯖꯨ ꯍꯥꯞꯂꯝꯕ ꯀꯣꯝꯄꯥꯛꯇꯨꯅ ꯃꯁꯤꯒꯤ ꯃꯀꯣꯛꯇ ꯊꯣꯝꯂꯝꯃꯤ꯫ ꯂꯥꯏꯖ ꯃꯀꯣꯛꯇꯨ ꯄꯥꯏꯗꯨꯅ "ꯑꯣꯏ ꯃꯁꯤꯔꯦ!" ꯑꯁꯤ ꯍꯥꯏꯗꯨꯅ ꯀꯟꯅ ꯍꯦꯛꯇ ꯂꯥꯎꯏ꯫ "ꯑꯗꯨ ꯈꯪꯕ꯭ꯔꯥ, ꯑꯩꯅ ꯋꯥꯅ ꯁꯨꯖꯕ ꯁꯤꯡꯖꯨꯁꯤꯕꯨ ꯃꯥꯅ ꯍꯦꯛꯇ ꯍꯩꯗꯣꯛꯑꯗꯅ." ꯂꯥꯏꯖ ꯃꯀꯣꯛ ꯑꯗꯨ ꯅꯥꯟꯗꯨꯅ "ꯍꯦ ꯇꯧ ꯉꯝꯃꯦ ꯐꯥꯎꯕꯤ, ꯑꯩꯁꯦ ꯅꯪꯒꯤ ꯅꯆꯦꯅꯤꯅꯦ. ꯅꯆꯦꯗꯕꯨ ꯀꯣꯝꯄꯥꯛꯅ ꯊꯥꯕ ꯉꯝꯕ ꯅꯪꯁꯦ ꯌꯥꯝ ꯐꯠꯇꯕ ꯑꯉꯥꯡꯅꯤ. ꯏꯆꯦ ꯑꯣꯏꯔꯁꯨ ꯑꯩꯉꯣꯟꯗ ꯂꯥꯟꯕ ꯂꯥꯜꯂꯗꯤ ꯇꯥꯔꯦ. ꯑꯩꯕꯨ ꯐꯠꯇꯦ ꯀꯥꯏꯅꯁꯨ ꯍꯥꯏꯖꯕ ꯁꯥꯔꯤꯅꯦ. ꯍꯣ ꯑꯩꯅ ꯐꯠꯇ꯭ꯔꯤꯁꯤꯔꯣ? ꯏꯆꯦ ꯐꯠꯇꯕꯒꯤ ꯑꯩꯁꯨ ꯐꯠꯇ꯭ꯔꯤꯕ. ꯏꯆꯦꯅ ꯐꯔꯝꯃꯒꯗꯕꯨ ꯑꯩꯅ ꯀꯩꯗꯧꯕꯩ ꯐꯠꯂꯣꯏꯗꯣꯏꯅꯣ? ꯍꯦ ꯆꯤꯟꯊꯤꯕꯤ, ꯑꯩꯅ ꯀꯥꯏꯗ ꯐꯠꯇ꯭ꯔꯦ? ꯅꯪꯅ ꯐꯠꯇꯕ ꯍꯧꯔꯛꯄ ꯅꯠꯇ꯭ꯔꯣ?" ꯃꯁꯤ ꯃꯅꯥꯎ ꯑꯅꯤꯗꯨ ꯌꯧꯌꯥ ꯈꯠꯅꯔꯛꯂꯝꯃꯤ꯫ ꯊꯕꯥꯁꯨꯈꯨꯜꯒꯤ ꯂꯝꯄꯥꯛꯇ ꯂꯤꯛ ꯑꯗꯨꯕꯨ ꯀꯣꯏꯊꯤ ꯊꯤꯔꯝꯃꯤ꯫ ꯊꯤꯕ ꯐꯪꯗ꯭ꯔꯕꯗꯨꯗ ꯏꯁꯧ ꯂꯥꯡꯗꯨꯅ ꯃꯌꯨꯝꯗ ꯍꯜꯂꯛꯂꯝꯃꯤ꯫ "ꯁꯅꯥꯒ ꯑꯝꯇ ꯁꯥꯔꯣꯏ ꯈꯪꯅꯦꯕ ꯁꯤꯗꯩꯗꯤ. ꯑꯁꯨꯛ ꯆꯦꯛꯁꯤꯟꯗꯕ ꯑꯉꯥꯡ ꯃꯆꯥ ꯃꯁꯨꯅꯦꯁꯨ ꯅꯠꯇꯦ. ꯃꯉꯛ ꯁꯝꯅ ꯁꯤꯕ ꯂꯤꯛꯇꯨꯕꯨ ꯇꯥꯍꯧꯔꯒ ꯀꯔꯝꯍꯥꯏꯅ ꯈꯪꯗ꯭ꯔꯤꯅꯣ ꯍꯥꯏꯕꯅꯤꯗ." ꯊꯕꯥꯅ ꯏꯁꯥꯎ ꯁꯥꯎꯅ ꯂꯥꯛꯄꯗꯨ ꯂꯥꯏꯕꯤꯅ ꯎꯔꯗꯨꯅ "ꯍꯣ ꯏꯆꯦ, ꯀꯔꯥꯏ ꯆꯠꯂꯨꯔꯤꯕꯅꯣ? ꯏꯆꯦꯁꯤ ꯉꯁꯤꯗꯤ ꯏꯁꯥꯎ ꯁꯥꯎꯅ ꯎꯏꯗ. ꯀꯔꯤ ꯇꯧꯕ ꯌꯥꯎꯔꯒꯦ ꯏꯆꯦ?" ꯊꯕꯥ ꯂꯥꯏꯕꯤꯗ ꯌꯦꯡꯗꯨꯅ ꯍꯥꯏꯔꯛꯏ꯫ "ꯍꯣꯏ ꯏꯕꯦꯝꯃ, ꯏꯆꯥ ꯅꯨꯄꯤꯒꯤ ꯂꯤꯛ ꯇꯥꯍꯧꯔꯦ ꯍꯥꯏꯗꯨꯅ ꯊꯤꯔꯨꯕꯅꯤ. ꯃꯤꯅ ꯈꯨꯟꯈ꯭ꯔꯕ꯭ꯔꯥ ꯈꯪꯗꯦ, ꯊꯤꯕ ꯐꯪꯗꯦ." ꯂꯥꯏꯕꯤꯅ "ꯀꯩꯅꯣ ꯍꯥꯏꯔꯤꯁꯤꯕꯣ? ꯁꯅꯥꯒꯤ ꯂꯤꯛꯂꯣ ꯏꯆꯦ?" "ꯀꯔꯤꯅꯣꯗ ꯂꯥꯏꯕꯤ ꯅꯪꯁꯨ, ꯁꯅꯥꯒꯤ ꯅꯠꯇ꯭ꯔꯗꯤ ꯏꯆꯦꯅ ꯋꯥꯈꯩ ꯊꯤꯔꯨꯔꯤꯕꯁꯦ ꯊꯤꯔꯨꯈꯤꯗ꯭ꯔꯣ?" "ꯆꯨꯝꯃꯤꯅꯤ ꯏꯆꯦ. ꯏꯆꯦ ꯍꯣꯏꯒꯤꯗꯤ ꯁꯦꯜ ꯄꯥꯏꯕꯅꯤꯅ ꯑꯔꯨꯞ ꯑꯇꯥꯎꯀꯗꯤ ꯁꯦꯜꯂꯝꯃꯣꯏꯕ. ꯑꯗꯨ ꯏꯆꯦ, ꯁꯅꯥꯕꯨ ꯀꯌꯥꯝ ꯌꯥꯝꯕꯅꯣ?" ꯊꯕꯥ ꯃꯊ꯭ꯋꯥꯏ ꯈꯔ ꯅꯨꯡꯉꯥꯏꯇꯅ "ꯃꯣꯍꯣꯔ ꯃꯔꯤꯒꯤ ꯂꯤꯛꯅꯤ, ꯐꯁꯨ ꯊꯣꯛꯅ ꯐꯖꯈ꯭ꯔꯕ." ꯂꯥꯏꯕꯤ ꯃꯃꯤꯠ ꯂꯥꯎꯊꯣꯛꯇꯨꯅ "ꯏꯆꯦ, ꯑꯗꯨꯗꯤ ꯌꯥꯝꯃꯤꯅꯦ. ꯍꯧꯖꯤꯛꯇꯤ ꯁꯅꯥꯁꯨ ꯌꯥꯝ ꯇꯥꯡꯂꯕꯅꯤ. ꯁꯅꯥ ꯇꯥꯍꯧꯕꯁꯨ ꯌꯥꯝ ꯐꯠꯇꯦ ꯍꯥꯏꯅ ꯍꯥꯏꯅꯕꯅꯤ." "ꯑꯗꯨꯅꯤꯅꯦ, ꯍꯣꯔꯦꯟ ꯑꯇꯩ ꯍꯜꯂꯛꯂꯒ ꯂꯥꯟ ꯇꯧꯕ꯭ꯔꯥ ꯈꯪꯗ꯭ꯔꯤ. ꯂꯥꯏꯕꯤ, ꯑꯩ ꯌꯨꯝ ꯆꯠꯂꯒꯦ. ꯏꯆꯥꯅꯨꯄꯤ ꯁꯛ ꯐꯖꯕꯤ ꯑꯅꯤꯗꯣ ꯑꯃꯨꯛ ꯆꯤꯛꯅꯔꯝꯕ ꯇꯥꯔꯦ." "ꯍꯣꯏ ꯏꯆꯦ, ꯆꯠꯂꯣ. ꯑꯩꯁꯨ ꯄꯣꯠꯐꯝ ꯐꯥꯎꯗ ꯊꯣꯛꯂꯨꯈꯤꯒꯦ." ꯑꯁꯨꯝꯅ ꯍꯥꯏꯅꯗꯨꯅ ꯂꯥꯏꯕꯤꯁꯨ ꯆꯠꯈ꯭ꯔꯦ꯫ ꯊꯕꯥꯁꯨ ꯃꯌꯨꯝꯗ ꯍꯜꯂꯛꯂꯝꯃꯤ꯫ ꯌꯨꯝ ꯃꯅꯨꯡꯗꯒꯤ ꯂꯥꯎꯅꯕꯒꯤ ꯃꯈꯣꯜ ꯇꯥꯔꯛꯂꯝꯃꯤ꯫ ꯊꯕꯥ ꯃꯇꯣꯝꯇ ꯑꯁꯨꯝꯅ ꯍꯥꯏꯖꯩ꯫ "ꯑꯩꯅ ꯇꯧꯔꯝꯃꯅꯤ ꯈꯟꯕꯒ ꯇꯧꯔꯝꯃꯦꯕꯁꯦ. ꯀꯌꯥꯗ ꯐꯠꯇ꯭ꯔꯤ ꯃꯆꯥ ꯑꯅꯤꯗꯣ. ꯑꯩꯗꯤꯅꯦ ꯄꯨꯡꯄꯦꯟ ꯍꯦꯛ ꯄꯦꯜꯂꯕꯅꯤ. ꯏꯃꯨꯡꯗꯒ ꯆꯪꯂꯣꯏꯗ, ꯃꯄꯥꯟꯁꯤꯗ ꯐꯝꯗꯨꯅ ꯑꯗꯨꯝ ꯂꯩꯊꯣꯛꯀꯦꯕ ꯑꯩ." ꯑꯁꯤ ꯍꯥꯏꯗꯨꯅ ꯃꯄꯥꯟ ꯑꯗꯨꯗ ꯐꯝꯗꯨꯅ ꯂꯩꯊꯣꯛꯂꯝꯃꯤ꯫ ꯇꯥꯟꯖꯥꯗꯨꯗ ꯇꯣꯂꯦꯟꯁꯨ ꯊꯕꯛ ꯍꯜꯂꯛꯂꯝꯃꯤ꯫ ꯃꯥꯒꯤ ꯅꯨꯄꯤꯅ ꯃꯄꯥꯟ ꯑꯗꯨꯗ ꯐꯝꯗꯨꯅ ꯂꯩꯔꯤꯕꯗꯨ ꯎꯕꯗ ꯑꯁꯨꯝꯅ ꯍꯥꯏꯔꯛꯏ꯫ "ꯃꯃꯥ, ꯅꯪꯕꯨ ꯀꯩꯗꯧꯔꯒꯦ? ꯉꯁꯤꯁꯤꯕꯨ ꯅꯊ꯭ꯋꯥꯏ ꯏꯅꯨꯡ ꯅꯨꯡꯉꯥꯏꯇꯅ ꯎꯏꯗ. ꯅꯠꯇꯦ ꯅꯪꯕꯨ ꯌꯥꯝ ꯋꯥꯔꯕ꯭ꯔꯅꯦ? ꯃꯃꯥ, ꯅꯪꯅ ꯋꯥꯔꯒꯅ ꯅꯪꯒꯤ ꯃꯇꯦꯡ ꯄꯥꯡꯅꯅꯕ ꯅꯅꯥꯎ ꯅꯨꯄꯤꯕꯨ ꯄꯨꯁꯤꯜꯂꯧ ꯍꯥꯏꯕ꯭ꯔꯣ?" ꯊꯕꯥꯗꯨ ꯃꯃꯤꯠꯇꯨ ꯄꯩꯔꯞꯅ ꯃꯄꯨꯔꯣꯏꯕꯗ ꯌꯦꯡꯗꯨꯅ "ꯑꯩꯗꯤ ꯈꯪꯗꯦ, ꯃꯣꯏ ꯄꯥꯕꯗꯤ ꯅꯍꯥꯟ ꯃꯈꯩ ꯅꯨꯄꯤ ꯑꯇꯣꯝꯕꯤ ꯊꯤꯅꯤꯡ ꯂꯩꯔꯝꯃꯤ ꯖꯥꯠ ꯑꯣꯏꯔꯦ." ꯇꯣꯂꯦꯟ ꯅꯣꯛꯂꯗꯨꯅ "ꯑꯩꯅ ꯅꯨꯄꯤ ꯑꯇꯣꯝꯕꯤ ꯌꯥꯝ ꯊꯤꯅꯤꯡꯕꯒꯤ ꯋꯥ ꯅꯠꯇꯦꯅꯦ ꯃꯃꯥ ꯅꯪꯕꯨ. ꯅꯪꯒꯤ ꯅꯇꯧꯗꯣ ꯌꯦꯡꯕ ꯉꯝꯗꯗꯨꯅ ꯑꯗꯨ ꯍꯥꯏꯕꯅꯤꯅꯦ. ꯄꯨꯗ ꯄꯨꯁꯤꯜꯂꯣ. ꯉꯥ ꯁꯦꯝꯕꯗꯧꯅꯅꯦ ꯃꯀꯛ ꯀꯛꯂꯒ ꯍꯨꯏꯗ ꯄꯤꯖꯊꯣꯛꯀꯦ." "ꯃꯃꯥ, ꯅꯪꯒꯤ ꯋꯥꯁꯤꯗꯤ ꯀꯤꯗꯨꯝ ꯀꯤꯔꯦꯗ. ꯏꯆꯥꯅꯤꯗꯤ ꯎꯗꯦ. ꯃꯈꯣꯏꯅꯤꯕꯨ ꯌꯨꯝꯗ ꯂꯩꯇꯕ꯭ꯔꯅꯦ? ꯑꯩꯅ ꯃꯈꯣꯏꯅꯤꯒꯤ ꯌꯥꯎꯁꯪꯒꯤ ꯐꯤꯔꯣꯜ ꯈꯔ ꯂꯩꯔꯛꯄꯅꯤ." ꯑꯁꯤ ꯍꯥꯏꯗꯨꯅ ꯃꯥꯅ ꯂꯩꯔꯛꯂꯤꯕ ꯐꯤꯔꯣꯜ ꯑꯗꯨ ꯄꯨꯊꯣꯛꯏ꯫ ꯊꯕꯥꯗꯤ ꯃꯄꯨꯔꯣꯏꯕꯅ ꯂꯩꯔꯛꯂꯤꯕ ꯐꯤꯔꯣꯜ ꯑꯗꯨꯗ ꯃꯃꯤꯠ ꯃꯅꯥꯗꯨ ꯂꯥꯎꯊꯣꯛꯇꯨꯅ ꯌꯦꯡꯂꯤ꯫ "ꯀꯔꯤꯅꯣ ꯃꯣꯏ ꯄꯥꯕ? ꯐꯤꯔꯣꯜꯁꯤꯕꯨ ꯃꯆꯨ ꯆꯞ ꯃꯥꯟꯅꯕ ꯂꯩꯕꯤꯔꯛꯂꯤꯕꯁꯤꯕꯨ? ꯃꯆꯨꯁꯤꯁꯨ ꯍꯪꯒꯥꯝ ꯃꯔꯨ ꯄꯣꯛꯈꯥꯏꯕꯤ ꯃꯆꯨꯅꯤꯅꯦ. ꯅꯠꯇꯦ ꯃꯣꯏ ꯄꯥꯕ, ꯅꯆꯥꯅꯨꯄꯤ ꯑꯅꯤꯁꯦ ꯀꯨꯆꯨ ꯃꯝꯃꯤ ꯍꯥꯏꯕ ꯃꯣꯏ ꯄꯥꯕꯁꯨ ꯈꯪꯂꯤꯕ ꯅꯠꯇ꯭ꯔꯣ? ꯃꯆꯨꯁꯤꯕꯨ ꯈꯔ ꯆꯝꯕ ꯂꯩꯕꯤꯔꯛꯄ ꯌꯥꯗ꯭ꯔꯣ? ꯑꯩꯅ ꯃꯥꯟꯅꯕ ꯂꯩꯔꯛꯂꯤꯕꯁꯦ ꯃꯔꯝ ꯂꯩꯕꯒꯤꯅꯤꯅꯦ. ꯃꯥꯟꯅꯗꯕ ꯍꯦꯛ ꯂꯩꯔꯨꯕꯗ ꯑꯃꯅ ꯄꯥꯝꯕꯗꯣ ꯑꯃꯅꯁꯨ ꯄꯥꯝꯃꯤ ꯍꯦꯛꯇ ꯍꯥꯏꯗꯣꯔꯤꯕ. ꯑꯗꯨꯅ ꯆꯞ ꯃꯥꯟꯅꯕ ꯃꯆꯨꯁꯦ ꯃꯁꯤ ꯂꯩꯔꯕꯗꯤ ꯈꯠꯅꯗ꯭ꯔꯦꯗꯅ. ꯑꯗꯨꯒꯅꯦ ꯅꯨꯄꯤ, ꯑꯩꯅ ꯍꯪꯒꯥꯝ ꯃꯔꯨ ꯄꯣꯛꯈꯥꯏꯕꯤ ꯃꯆꯨ ꯂꯩꯔꯛꯂꯤꯕꯁꯦ ꯑꯇꯩꯒꯤ ꯅꯠꯇꯦ. ꯏꯇꯩꯃ ꯇꯅꯧꯕꯤꯒꯤ ꯃꯆꯥꯅꯨꯄꯤ ꯉꯥꯟꯊꯣꯏꯅ
hangam maru pokhai masugi prit amali laga satki kaya di phazare adudaisu isa na piani si lerak libani homoi pa ba isi tanaw bigi masa na pingan thoina hangam maru pokhai masulit pado maduda phazari bado midi kusu sungawe masaksu phazai nangina sa na piani sidi utin muman malinya mama nangbu adum na haiganu ni isa sing taraga nugai ni thabana aidi kaw moi pa ba nasanupi ahal laizagi mangak sabna sibalik to taure tolen ngak karai ta lauri ba holam pak te taw boy mali aina su chatun thire bani thibaga phangakte ha paris mangri ama sabiraga lori dana kai sa doi ba sabaga ya mapo seksin jabadi mangak sabdo yang hang na mai le sat asum na matai manau ani do wari sa do leirami nongmagi numit ni laizaga phaisaw ko unarami Liza, ay sinangon dahil mandana, idi kaya ba ni? Ay gidi, nang natnakpam sulaiti. Dati nagbu, silga lebro. Sila na ba di, karabiyo. Tapay sao, ay kung dati silap na leitri. Kaya daw ba di sila na masil na tapay sao? Pay sao, wakala duwa ba sado na? At ito kamay daw ni, hanagsin. Bingol na gisil na laro ba ni? Ado, taura ba? Liza su phaisaw na sil haribado nungsiba kaubunina pidiyam na pininglami. Adubu, mahagi arayba sananupa singadudi phaisaw do loy na pikrabani. Sanana pung yom no leramba Liza do masada sanamasit ama pong napdrabani. Liza na tap na kumlai. Ta phaisaw, ayeng do, mapamasida lao. Ay nang naibasil do, upay mataw do na piragi. Phaisaw di Liza na sil piragi hay na hayrakpaduda yam na harawrami. Asum nang ihak wari watay sana doon na phaisaw su sakri. Liza su, wakal do inong nungayta na mayum na halaglami. Lembi do, magi mata sanaray ka sumanga do na haymet pasado na layrami. Sanaray na, Lembi, noy sisinga sidi kainam tawtaw dwa. Masinsya, tumtok laga, ahana sa ngay sipo, nang sauli saro ka nuko, noy sinsya, tisu toklat tikri. Lembi su, hay do sana hay. Asing mahay ba dabu kita ba isaw din no? Iko'y siya tihay ba isu kagi. Ti ba na natana mabuksyan pata ba ni? Ay ko na itong kanahaw do'y kita tumtawag alay ba ni? Limbiga sa naray ka na at nangang naringay. Liza suyaw silaglami. Kasi ni Liza do tumini imong dasang kirami. Limbi, masina tumin sa kiba do dang ngai. Hay suway ba ni? Ako'y siya nga sidi kainam itaw-taw. Magi, tasi tanaw hawi do ang mahurag labasala. Liza do magi kada sang doon na na layrami. Ay na di, tapay zawda. Ayang lao na di haykri. Siya sup talay di. Kamay tawang tawri di. Liza do na layrami. Liza, wakala malai. Ay ko eto miyo puda. Sanayam lay ba ni? Sanamo huralaga, tapay zawda itapikra ki kana di. Ato minama pa na layang sida kana di. Magi kada sang doon na sana huraluragi. Asikan doon na Liza do pamlambadagi hawgaduna lembi kada sanglai. Upudo hangduna lariba sanasing dudagi amani lawtogduna upudo hanagum amuk lonsilami. Liza do magi kada mung sanglai. Asum na numit adu suhawki matanggi numit da Liza phaisaw ko unarami. Mana lembi dagi huran masanasing do phaisaw da pirami. Phaisaw su Liza na sana pirakpududa yam harawrami. Nomagi numit ni lembi do Magi sana haplibu upudo hangdun yenglubada. Sana yaramdabaduda konzeladu kanna mamabu kaurai. Tabasu taraduna masagi kada sanglai. Hai, kay daurya, ayok sida, lao kong doon na mutawribadu po. Limbi pakana, ima, ay kudop ani layramdre. Ha, karino ni haribasi po. Natinang mo, kudop to po, karay de tamgay mani. Limbi, kapngang tawduna. Upu sida hapdo na tambani. Kudop ani yaramdre ba ima, ikamay tawdoy no. Asihay duna, laymay aduda makong sana tingtog-tuna, pamduna o kong-tuna kapli. Tabado masana kapli niya tawribado taning jadun hayri. Hay, taning din he, kapli niya tawribado, rasidi yaw he yaw dana. Nati, nang nagkaplaga, mangkib sanado, pangladra hayba. Pasana tiyo, kanana bulaw doy. O tiyo hayba, pang di hayba ima, pang di hayba. Napusik sindrabadi, mang batabadi, mang sunu krayam. Tabado ngang dana tokirami. Limbi wakal da kali. Ay sana ba ang libas? Ako'y sina huran ba? Sukat na oiram liba. Kang liba ma, huran mo pagi.
Numit asidagi Lembina masi Laizabu senaba hauraklammi. Nongmagi numitni Laizadu Lembigi upudu phaktuna khudop ama huralammi. Laiza tawribadu Lembisu urammi Lembi wakhalda. Aina khanglabaniba. Mada oirammi haibasi. Yengiko khudopse kanada pigi haibado. Laiza khudop adu puduna yumdudagi thokirammi. Lembisu masegi matunglon inaraklammi. Ure masena phaizauda khudop piribadu. Lembi yam ngakna. Asigi nupasidi isi arubi khangnaba nupadu natrane. Manida kaigino akoi sena mongonda khudop piribasina khara sangsinduna moina ngangnaribase ai tageko. Asi haiduna khara sangsinduna moina ngangnaribudu tarammi Laizana. Ta phaizau karam kanda aibu noida puge harino puradabani kuiroi. Yum sabek loibaga nangwaina ai yumda puradoni. Asi haiduna phaizauna Laizabu themlammi. Laizasu phaizauna haibaduda yarammi. Ngak wari sanaduna phaizausu satkirammi. Laizasu satlage haiduna mamai onthorakpada manaw nupina makhwang metru leiribudu ubada Laizadi masadu ipapa khatje. Laiza wakhalda masina mu karamdagino aina magi khudop huranto mabu khanglaba salane. Lembi sauna isia kaino nang toise. Laiza kaisu khangdaba saduna ai kaidaurage isiena ayupudagi sana huralaga hojiki nupadu piribado ai lui howi. Laiza manaw nupina khanglabaduda swai lawi. Aidi nangi khudop laude mina huram oiramgani aigi khudop pijabani. Isiena ayupudagi sana huramado aisu loina hobasa. Laizida khumpham leiramde Lembi wama khamuk tare. Isiena khudop piriba nupado isi arubiga nuksinabani. Nupadugi isi arubigana isibu sanaribani. Laiza ngakna tanghaido kaino aina haise asengwani thajadraga nupadugi matung inaduna yengusi lao. Laizasu manaw nupina haribududa yaraduna masi manawdo phaizaugi matung inarai. Haibaga tawbaga phaizauga arubigado unarammi. Laizana piramba khudopto phaizauna arubida pirammi. Arubisu harau harau lausilammi. Arubi aina Laizadagi loriba sana lupa mayamse yamsu thokna yaukre. Sana mayam nauzikti aikhoini nungai leiba yarni aduna ngasi bani selasi. Hoi ta phaizau Laizana khangnaktringaisida aikhoini selhaurasi. Laizasu arubiga phaizauga ngangnaribdu tarammi. Laiza sauningmuna loirammi sangsinduna kariso haidabi arubigi masam adubu hekta phoirammi. Phaizaudi Laiza ubada yam pakhatlammi. Arubi Laizana masam phoibaduda naraduna Laiza kaino nangmu ngaurabro aigi sam phoibase augda thado. Laiza sauna kari thadokpa nakhoi anina aibu sanaba aigi leizabu sanalupasu nakhoi lobiba. Arubi kaptuna Laiza ai lan aigi sam phoibase augda thado nangi sanalupasingdo ai loina pirage. Laiza su sam phoiribdu thadoi. Lembi sauna arubigi mamai aduda kupakna thai. Aigi iseda nakhoi anina asumnida tawba yabra. Aigi isidagi laukiba sanasingdo hausi mo loina biro. Arubi kapli tawduna ai laurugi sanalupasingdo aingoda loina lei. Asi haiduna arubidu sanasingdo laubu satkirammi. Laiza sauna phaizauda yengduna ta phaizau ai nangbu thamoi sena tusikhibaniko. Aigi leizaba sanalupa pumba nongoda loina pikibani. Aduga ta phaizauna aibusu sanaba ta phaizau nang aigi pap soidna pugani. Phaizau sumara leirebanina tumina leirammi. Arubina sanalupasing adu khaw amada haptuna Laizada pirammi. Laizaga Lembigadu mayumda halaklammi. Arubiga phaizaugasu tumin leptu lehawi. Thaba sumanga duda nusayai du leirambani. Masani lakminabadu ubada thaba ngakna. Ngasi sibu kari numitno isani na punaga lakminariba sibo imabu mangla taibangla khangdrene. Hoi ma taibang ne taibang ngasidagi isi bani amuk hana khanaroi. Lembi masido unsinduna isia nanawna isieda hayoidaba kaya mahaikre madugidamak isiena nanawba ngakpiyo. Laizana isegi Lembi isiesu inawgi mapamda yamna lankre nang isibusu ngakpiyo ko. Asi haiduna masi manaw anidu konnarami. Thabadi masani na gyan tarakpududa yamna haraurami.
ꯅꯨꯃꯤꯠ ꯑꯁꯤꯗꯒꯤ ꯂꯥꯏꯖꯒ ꯂꯦꯝꯕꯤꯒꯗꯨ ꯌꯥꯝꯅ ꯅꯨꯡꯁꯤꯅꯅ ꯂꯩꯔꯝꯃꯤ꯫